ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯏꯃꯨꯡꯗꯨꯒꯤ ꯃꯧ ꯑꯅꯤꯃꯛ ꯊꯕꯛ ꯇꯧꯅꯤꯡꯗꯗꯅ ꯃꯥꯒꯤ ꯀꯥꯗꯒꯤ ꯍꯦꯟꯗꯣꯔꯛꯇ꯭ꯔꯤ꯫ ꯊꯥꯔꯣ ꯐꯅ ꯊꯦꯡꯂꯁꯤꯐꯥꯎ ꯇꯨꯝꯕꯒ ꯍꯧꯒꯠꯄ ꯅꯠꯇꯦ꯫ ꯇꯨꯝꯕ ꯍꯧꯒꯠꯄꯗꯤ ꯂꯥꯏꯔꯗꯅ ꯐꯩꯖꯨꯞꯇꯨ ꯃꯀꯣꯛ ꯌꯧꯅ ꯀꯨꯞꯁꯤꯟꯗꯨꯅ ꯒꯣꯔꯣ ꯒꯣꯔꯣ ꯅꯥꯈꯣꯛꯇꯨꯅ ꯇꯨꯝꯃꯤ꯫ ꯁꯣꯝꯗꯁꯨ ꯃꯧ ꯑꯇꯣꯝꯕꯤ ꯂꯤꯛꯂꯥꯗꯨꯁꯨ ꯀꯥ ꯃꯅꯨꯡ ꯑꯗꯨꯗꯒꯤ ꯍꯦꯟꯗꯣꯔꯛꯇ꯭ꯔꯤ꯫ ꯇꯨꯝꯕ ꯍꯧꯒꯠꯂꯕꯁꯨ ꯃꯥꯒꯤ ꯀꯥ ꯃꯅꯨꯡ ꯑꯗꯨꯗ ꯁꯨꯔꯨ ꯁꯨꯔꯨ ꯅꯩꯔꯒ ꯉꯁꯥꯏꯗꯒꯤ ꯂꯩꯔꯤ꯫ ꯃꯃꯧ ꯑꯅꯤꯅ ꯉꯁꯤꯒꯤ ꯃꯄꯥꯟ ꯁꯨꯡꯊꯣꯛ ꯊꯣꯛꯂꯛꯇꯕꯗꯨꯗ ꯃꯅꯦꯝ ꯁꯈꯤꯅ "ꯀꯔꯤꯅꯣꯅꯦ? ꯅꯨꯃꯤꯠꯅ ꯀꯗꯥꯏꯅꯣ ꯌꯧꯔꯁꯤꯐꯥꯎ ꯍꯧꯖꯤꯛꯄꯨ ꯀꯅꯥꯝꯇ ꯇꯨꯝꯕ ꯍꯧꯒꯠꯅꯗ꯭ꯔꯤꯕ꯭ꯔꯥ ꯇꯧꯔꯤꯁꯤꯕꯣ? ꯍꯩ ꯊꯥꯔꯣ! ꯊꯥꯔꯣ! ꯂꯤꯛꯂꯥ! ꯅꯣꯏꯕꯨ ꯇꯥꯗ꯭ꯔꯣ ꯑꯩꯅ ꯀꯧꯔꯤꯁꯦ? ꯀꯔꯤꯅꯣꯅꯦ ꯑꯩꯒꯤ ꯏꯃꯨꯡꯁꯤ ꯇꯧꯔꯤ ꯃꯑꯣꯡ ꯃꯇꯧꯁꯤꯕꯣ? ꯍꯧꯖꯤꯛꯄꯨ ꯀꯅꯥꯒꯤ ꯏꯃꯨꯡꯗ ꯃꯤ ꯇꯨꯝꯅꯔꯤꯒꯦ ꯍꯥꯏꯋꯥꯅꯤꯗ? ꯃꯣꯏꯅ ꯑꯁꯨꯛ ꯅꯤꯡꯉꯥꯏ ꯃꯂꯥꯏꯗꯅ ꯂꯩꯔꯤꯁꯤꯕꯣ?" ꯁꯣꯝꯗ ꯀꯥ ꯃꯅꯨꯡꯗꯅꯤ ꯊꯥꯔꯣꯅ "ꯑꯁꯤꯅ ꯑꯃꯨꯛ ꯀꯩꯗꯧꯕ ꯀꯧꯔꯛꯏꯖꯥꯠꯅꯣ? ꯅꯣꯡꯕꯒ ꯀꯣꯏꯂꯥꯎ ꯂꯥꯎꯔꯤꯁꯤꯕꯣ? ꯇꯥꯅꯤꯡꯗꯕꯅ ꯃꯈꯣꯟꯅꯤ ꯀꯥꯏꯅ ꯀ꯭ꯋꯥꯛꯇꯧꯅ ꯍꯦꯛ ꯇꯧꯔꯗꯅ ꯃꯧ ꯑꯇꯣꯝꯕꯤꯁꯤꯁꯨ ꯍꯧꯖꯤꯛꯐꯥꯎ ꯍꯧꯒꯠꯇ꯭ꯔꯤ ꯃꯥꯜꯂꯦꯅ ꯇꯧꯔꯤꯁꯦ꯫ ꯃꯥꯒꯤꯁꯦ ꯑꯩꯅ ꯍꯧꯒꯠꯇ꯭ꯔꯤ ꯍꯥꯏꯗꯅ ꯊꯑꯣꯏꯅ ꯍꯧꯒꯠꯇ꯭ꯔꯤꯅꯦꯕ ꯑꯁꯦ꯫ ꯃꯁꯤꯃꯁꯨꯅꯦ ꯃꯕꯨꯛ ꯆꯦꯜꯗꯤ ꯑꯣꯈꯥꯛ ꯐꯠꯈꯤꯗ꯭ꯔꯕ ꯑꯉꯥꯡꯅꯤ." ꯁꯣꯝꯗ ꯂꯤꯛꯂꯥꯁꯨ ꯃꯥꯒꯤ ꯀꯥꯗꯨꯗ ꯃꯅꯦꯝꯅ ꯀꯧꯔꯤꯕꯗꯨ ꯇꯥꯔꯤꯕꯅꯤ꯫ ꯇꯥꯅ ꯈꯨꯝꯗꯕꯤ ꯂꯩꯔꯤꯕꯅꯤ꯫ ꯃꯁꯤꯒꯤ ꯍꯅꯨꯕꯤꯁꯤꯅꯅꯦ ꯃꯊꯧꯗꯤ ꯑꯣꯈꯥꯛ ꯂꯩꯇꯕꯖꯥꯅꯤꯍꯦ꯫ ꯀꯔꯤ ꯇꯧꯕꯒꯤꯅꯣꯕ ꯃꯥꯅ ꯃꯄꯥꯟꯁꯤꯗ ꯀꯣꯏꯂꯥꯎ ꯂꯥꯎꯔꯤꯁꯤꯕꯨ? ꯈꯨꯃꯛꯇꯧꯁꯨ ꯂꯩꯇ꯭ꯔꯕꯁꯤꯗ ꯃꯁꯤꯒꯤ ꯏꯆꯦ ꯁꯥꯕꯤ ꯑꯃ ꯂꯩꯔꯤꯁꯤꯁꯨ ꯃꯥꯅ ꯈꯜꯂꯤꯕꯨ ꯑꯩꯁꯦ ꯑꯉꯥꯡꯅꯤ ꯍꯥꯏꯗꯅꯏꯃꯨꯡꯒꯤ ꯊꯕꯛ ꯏꯪꯈꯥꯡ ꯃꯌꯥꯝꯁꯤ ꯑꯩꯉꯣꯟꯗ ꯂꯣꯏꯅ ꯇꯧꯍꯟꯒꯦ ꯁꯤꯅꯦꯕ꯫ ꯑꯗꯨꯕꯨꯗꯤ ꯂꯤꯛꯂꯥ ꯑꯩꯅꯁꯨ ꯈꯛ ꯇꯧꯕꯤꯗꯧ ꯂꯩꯇ꯭ꯔꯕ꯫ ꯂꯤꯛꯂꯥ ꯑꯩꯉꯣꯟꯗ ꯎꯁꯤꯠꯇꯕ ꯍꯧꯔꯛꯑꯗꯤ ꯑꯉꯥꯡ ꯈꯪꯗꯦ ꯑꯍꯟ ꯈꯪꯗꯦ ꯑꯩꯁꯨ ꯆꯞ ꯃꯥꯟꯅꯅ ꯎꯁꯤꯠꯂꯣꯏꯕ꯫ ꯍꯟꯅꯨꯕꯤꯁꯤꯁꯨꯅꯦ ꯃꯈꯅꯥꯎꯁꯤ ꯇꯠꯇ꯭ꯔꯤꯐꯥꯎ ꯀꯧꯁꯅꯨꯀꯣ ꯑꯁꯤꯁꯨ ꯀꯧꯁꯅꯨ ꯍꯥꯏꯁꯤꯅꯤ꯫ ꯁꯈꯤ ꯃꯥꯅ ꯉꯁꯥꯏꯗꯒꯤ ꯀꯧꯔꯤꯕ ꯑꯗꯨ ꯃꯃꯧ ꯑꯅꯤꯅ ꯃꯅꯥ ꯃꯊꯨꯟꯗ ꯇꯥꯗ꯭ꯔꯕꯗ ꯑꯌꯨꯛꯀꯤ ꯊꯕꯛ ꯏꯪꯈꯥꯡ ꯄꯨꯝꯅꯃꯛ ꯃꯥꯅ ꯑꯣꯏꯅ ꯂꯣꯏꯁꯤꯟꯅꯕ ꯇꯧꯔꯝꯃꯤ꯫ ꯀꯌꯥꯗ ꯐꯠꯇ꯭ꯔꯤꯕ ꯃꯧꯅꯣ ꯌꯦꯡꯉꯨꯀꯣ꯫ ꯃꯧ ꯑꯅꯤꯃꯛ ꯐꯠꯇꯕ ꯆꯞ ꯃꯥꯟꯅꯩꯌꯦꯕ꯫ ꯃꯣꯏꯅ ꯇꯧꯒꯗꯕ ꯊꯕꯛꯁꯦ ꯍꯅꯨꯕꯤ ꯑꯩꯅ ꯇꯧꯔ ꯂꯩꯔꯦꯕ꯫ ꯂꯩꯀꯥꯏ ꯃꯃꯥꯡꯁꯤꯗ ꯐꯖꯗꯦ ꯍꯥꯏꯗꯅ ꯑꯩꯅ ꯁꯨꯝ ꯎꯠꯅ ꯋꯥꯏꯅ ꯈꯨꯝꯕꯅꯤꯀꯣ꯫ ꯃꯁꯤꯗꯤ ꯋꯥꯏꯒꯁꯦ ꯃꯍꯤ ꯂꯥꯡꯒꯦꯔ ꯂꯥꯡꯉꯣꯏꯔ ꯍꯦꯛꯇ ꯇꯩꯁꯟꯒꯦꯀꯣ ꯃꯁꯦ꯫ ꯑꯁꯤ ꯍꯥꯏꯗꯨꯅ ꯁꯈꯤ ꯏꯁꯧ ꯂꯥꯡꯗꯅ ꯊꯕꯛꯁꯤꯡꯗꯨ ꯇꯧꯔꯝꯃꯤ꯫ ꯉꯥꯏꯍꯥꯛꯀꯤ ꯃꯇꯨꯡꯅꯤ ꯀꯥꯗ ꯃꯅꯨꯡ ꯑꯗꯨꯗ ꯂꯩꯁꯤꯟꯕ ꯋꯥꯔꯕ ꯃꯥꯜꯂꯦ ꯃꯧ ꯑꯅꯤꯗꯣ꯫ ꯃꯥꯒꯤ ꯀꯥꯗꯒꯤ ꯊꯣꯛꯂꯛꯇꯨꯅ ꯊꯥꯔꯣꯅ "ꯀꯩꯅꯣ ꯏꯃꯥꯅ ꯑꯣꯏꯅ ꯇꯧꯔꯕ ꯊꯕꯛꯁꯤꯡꯗꯨꯕꯣ? ꯏꯅꯥꯎꯗꯤ ꯃꯥꯕꯨ ꯍꯧꯒꯠꯇ꯭ꯔꯤꯕ ꯖꯥꯠꯂꯣ? ꯑꯩꯅ ꯇꯧꯗ꯭ꯔꯗꯤ ꯀꯅꯥꯅ ꯇꯧꯗꯧꯔꯤꯒꯦ? ꯍꯥ? ꯅꯣꯏꯕꯨ ꯑꯩꯅ ꯉꯁꯥꯏꯗꯒꯤ ꯀꯧꯔꯤꯕꯗꯣ ꯅꯅꯥꯁꯤꯡꯗꯨ ꯇꯥꯗ꯭ꯔꯣ? ꯅꯠꯇꯦ ꯅꯣꯏꯕꯨ ꯀꯩꯗꯧꯔ ꯂꯩꯒꯦ? ꯇꯥꯗꯦꯗ ꯏꯃꯥ꯫ ꯉꯔꯥꯡ ꯑꯍꯤꯡ ꯇꯨꯝꯕ ꯌꯥꯗꯗꯅ ꯉꯁꯥꯏ ꯅꯣꯡꯉꯥꯜꯂꯝꯗꯥꯏꯗ ꯇꯨꯝꯊꯔꯨꯕꯒꯤ ꯍꯧꯖꯤꯛꯇ ꯃꯤꯀꯞ ꯊꯣꯛꯂꯛꯇ ꯉꯥꯏꯔꯤ꯫ ꯏꯅꯥꯎ! ꯂꯤꯛꯂꯥ!" ꯂꯤꯛꯂꯥꯁꯨ ꯃꯆꯦꯅ ꯀꯧꯕ ꯑꯗꯨꯗ ꯊꯣꯛꯂꯛꯏ꯫ "ꯀꯩ ꯍꯥꯏꯒꯦ ꯏꯆꯦ? ꯑꯩꯕꯨ ꯀꯧꯕꯕꯣ?" ꯊꯥꯔꯣ ꯑꯐꯕꯤ ꯁꯥꯗꯨꯅ "ꯅꯠꯇꯦ ꯅꯪꯕꯨ ꯊꯕꯛ ꯏꯪꯈꯥꯡ ꯃꯌꯥꯝꯁꯦ ꯈꯔ ꯇꯧꯁꯤꯟꯕ ꯀꯩꯗꯧꯒꯦ? ꯑꯍꯟ ꯑꯣꯏꯔꯕꯤ ꯏꯃꯥꯁꯤꯅ ꯇꯧꯍꯜꯂꯤꯁꯤꯕꯣ?" "ꯏꯆꯦ ꯑꯩꯁꯨ ꯁꯣꯝꯗ ꯀꯥꯗ ꯐꯤ ꯂꯣꯏꯁꯤꯜꯂꯤꯉꯩꯗ ꯈꯪꯍꯧꯗ꯭ꯔꯦ ꯇꯧꯔꯤꯁꯦ꯫ ꯏꯃꯥꯁꯨ ꯀꯩꯗꯧꯕꯒꯤ ꯇꯧꯔꯤꯅꯣ? ꯍꯣꯔꯦꯟ ꯑꯩꯅ ꯑꯗꯨꯝ ꯇꯧꯕ ꯌꯥꯕꯁꯤꯗ." "ꯍꯣ ꯌꯥꯔꯦ ꯍꯧꯖꯤꯛꯇꯤ ꯑꯩꯅ ꯂꯣꯏꯁꯤꯜꯂꯕꯅꯤꯅ꯫ ꯅꯨꯃꯤꯠꯅꯅꯦ ꯌꯨꯡꯉꯒ ꯊꯕꯛ ꯇꯧꯕ ꯍꯧꯅꯗꯦ꯫ ꯁ꯭ꯋꯥꯏꯗ ꯉꯥꯡꯅꯗꯅ ꯂꯩꯔꯅꯨ꯫ ꯑꯗꯨꯏ ꯁꯔꯨꯛꯄꯨꯗꯤ ꯆꯥꯛꯇꯣ ꯑꯣꯏꯅ ꯊꯣꯡꯅꯕ ꯇꯧꯔꯨꯔꯣ꯫ ꯃꯇꯝꯁꯦ ꯌꯧꯈ꯭ꯔꯕꯅꯤ꯫ ꯏꯅꯥꯎ ꯆꯥꯛꯇꯣ ꯅꯪꯅ ꯈꯔ ꯊꯣꯡꯉꯨ꯫ ꯅꯆꯦꯗꯤ ꯇꯨꯝ ꯍꯧꯒꯠꯄꯗ ꯉꯥꯏꯔꯤ꯫ ꯏꯁꯥ ꯁꯦꯡꯗꯣꯛꯄ ꯈꯣꯠꯇꯣꯛꯄ ꯇꯧꯔꯤꯉꯩ ꯊꯦꯡꯈ꯭ꯔꯅꯤ ꯑꯩꯅ ꯊꯣꯡꯉꯗꯤ." ꯂꯤꯛꯂꯥ ꯃꯆꯤꯟꯗꯣ ꯄꯩꯊꯣꯛꯏ ꯑꯗꯨꯒ "ꯑꯍꯣꯏ ꯏꯆꯦ." ꯑꯁꯤ ꯍꯥꯏꯔꯝꯗꯨꯅ ꯂꯤꯛꯂꯥ ꯆꯥꯛꯁꯪꯗ ꯆꯪꯉꯛꯇꯨꯅ ꯆꯥꯛ ꯊꯣꯡꯅꯕ ꯇꯧꯔꯤ꯫ ꯃꯆꯤꯟꯗꯁꯨ ꯏꯁꯧ ꯂꯥꯡꯉꯤ꯫ "ꯁꯤꯗ ꯊꯣꯛꯅꯕꯁꯦ ꯃꯁꯤꯒꯤ ꯍꯩꯁꯤꯡꯕꯤꯁꯤꯅ ꯏꯆꯦ ꯁꯥꯕꯤꯁꯤꯅ ꯊꯣꯛꯄ ꯉꯥꯛꯇꯅꯦꯕ꯫ ꯍꯩꯔꯦ! ꯃꯥ ꯃꯉꯥꯏꯔꯦ ꯍꯩꯔꯤꯁꯦ꯫ ꯊꯕꯛ ꯇꯧꯅꯤꯡꯗꯗꯅ ꯊꯦꯡꯅ ꯍꯧꯒꯠꯇꯅ꯫ ꯑꯗꯨꯕꯨꯗꯤ ꯑꯩꯁꯨ ꯍꯌꯦꯡꯗꯒꯤ ꯌꯥꯍꯧ ꯊꯦꯡꯅ ꯍꯧꯒꯠꯅꯦꯕ꯫ ꯇꯧꯔꯣꯏꯕ ꯑꯩꯁꯨ ꯊꯕꯛ ꯑꯝꯇ꯫ ꯃꯥꯗꯅ ꯑꯁꯨꯝꯅ ꯇꯧꯕ ꯌꯥꯕ꯭ꯔꯥ? ꯃꯥꯗꯧꯔ ꯁꯤꯡꯉꯤꯁꯦ꯫ ꯁꯤꯗꯩꯗꯤ ꯑꯩꯁꯨ ꯃꯥꯅ ꯇꯧꯔꯤꯁꯤꯒ ꯆꯞ ꯃꯥꯟꯅꯅ ꯇꯧꯒꯦ ꯈꯪꯅꯤꯕ." ꯉꯥꯏꯍꯥꯛꯀꯤ ꯃꯇꯨꯡ ꯆꯥꯛ ꯂꯣꯏꯔꯗꯨꯅ ꯆꯥꯛ ꯆꯥꯅꯕ ꯍꯥꯏꯗꯅ ꯇꯧꯔꯤ꯫ ꯂꯤꯛꯂꯥ ꯃꯥꯒꯤ ꯆꯥꯛ ꯁꯔꯨꯛ ꯊꯤꯗꯨꯅ ꯊꯝꯃꯤ꯫ ꯊꯥꯔꯣꯁꯨ ꯍꯧꯖꯤꯛꯇ ꯆꯪꯉꯛꯇꯨꯅ "ꯏꯅꯥꯎ ꯅꯪꯒꯤ ꯍꯦꯟꯖꯥꯡꯁꯤꯕꯨ ꯀꯩ ꯍꯦꯟꯖꯥꯡꯅꯣꯅꯦ? ꯍꯋꯥꯏ ꯃꯅꯥ ꯑꯣꯏꯅ ꯊꯣꯡꯖꯤꯜꯂꯛꯏꯁꯦ." "ꯍꯋꯥꯏ ꯃꯅꯥ ꯍꯥꯏꯕ? ꯏꯆꯦꯗꯤ ꯍꯋꯥꯏ ꯃꯅꯥ ꯊꯣꯡꯕꯁꯦ ꯀꯌꯥ ꯀꯩꯗꯧꯗꯦꯅꯦ꯫
Nate nangbo hinjang thongamdai da ise da haipeta su hangamu yadro. Ise, aisu wakhal oihaudre tawrise. Haujikidi si sum sabiro. Horin namidang oini ise na saningbe hinjang ama thongbiro. Tharo manau gi pakho madada machindu paithoi mapukning da su tamina khali. Kaya da miyenguni masingangse. Sakhi su sangaktuna mawa tombi chak loirabo nangbo. Loire ima. Phare sakthongnaba tawrasi. Ima su chak lambana yadre. Mayam da chak adu chaba hawi. Tharo chak sakhom ama khuoga. As henjang ni tawrisina kamaina bu thongbono khangdi. Yotpaga amta yadre tawrisi. Inaw nangsune henjang thongini na sibu kamain thongino khangdi. Kita su hauna thamnaba thongge haidi. Sidi chabaga amta yadre ba tawrisi. Ise si phawba maisa marasita ya wana ni thongise. Mina tawba khotpada adu yamna singthari da bu oiradi ngasai ni ise no ina kok thongba kaidauge. Ise no ina thongamadi phadawneba. Is kai wata no inaw nangi dude. Chumna ta henjang du hawti hairaga nang adu amna sawriduna kaige. Sawbagi wana teda. Ise gi nawong du dane ina hairi ise. O waga se sumna haibaga se amta yadrin tawrise. Yare mau tumi lainaro. Noina ngangnari do minaga tardi ima yami kai jaiko. Likla chak chakhom amani phat hokselaga makutu hamdoktuna thoki. Tawra iba mataw aduda tharo mapukningda khali. Is mathi bong si sathoga hawa krisi yongko. Nate magi lukhak sagum sibu kana laktana loisini haidin tawrijano. Aina loisin ni khali jalo mai jiba. He adubudi angang nangdi ngamhalaroida ingondagi. Tharo su asi haiduna makutu chuk hamdoga hawalaga chatki. Mamau anigi matawdo tathot tumina yengduna lehawi. Karino ne aigi imungsi tawnari mongsibo. Migidi maula aga nungai. Aigidi si oira male ne. Maulakpagi nungai base. Sakhi mana lukhak sagum adu loisin batarami. Nongdalgi matamne likladi laikai da chatchatana machegi paudu tami. Thaba nangbune noigi sumaina ga ikhoise karam kana tongana cha phangaktuno khangdri. Sumaina tongan kanaga su yesinadana leibasina bu phareda. Kaidawna ruduino mai sanadaba miga nukti sum onjanaraga leiraga. Isine tawriduna maise akhidraba mabukna marolam phatriba. Noibo hojik pau sungpuna leiminari dubu tandra. Adui saruk tongana kok chatho kaidawgi nangso. Aisu tongana chagi khale isa kuirabane. Ado ekhoi nupana yarak tomandaba. Mayamba matai magi yam khalle. Nupabu kai noibema yanabo ko hayu. Nangso adu phawngamdradi to. Aikhoi na khitang ke thasanabada adum pangtharadawni. Hoise handakti aikhoi nupa halakpaga wase haudoktaba yadri. Kanagi ise phatabi duga som leirabadi aise nongma natraga nongmadine chainaba soiroi. Hoine noina se samumi yengbido masthane tawriduna lingam sangam dabi oini hek tawradana onthokni yengninkhidre oiba mado mabuksel ama tawrumdo maline tawibe ma tawi magi masakto uni khanbadani aina ne tonga an saningisi kanagi thabakna suningdriba aduga mawana marolam pieliba nongmata aina tawrama thaba ingkhangse amata singthadraban somdana sakhi adu mangal churi makha aduda hauriba napi singdu phoiduna leiri matang aduda pisak laktuna sakhi nangdi thabak pon thongna kankhre ne nangna tawriba mangai hak ta pothadi pisa nang lairo sumangse nong sukhibagi napi masa yamna hawe haidana sum phoirambanida adu boba ngahak ta pothani khangdeba ai su yumda sum leisenbado wai haidana noida ngahak koi thorakpanida sisi morasi da phamusi pisak namok singdi leitro amata udena amadi leiramni amana lekai koiramni ai khoi su yumdaga lehaude ngasai yu angan badagi ne mapam da chani haidana chakhibane chani khoni ga juhana hairamba nati sakhi bema haujikangi mausingse pura mawng amani ko ha karibo haiduno khangdre da pisagi bema ai su imaula e kaina nungai bonga khangbanate tawrise imaw ani gi thabak lawtanabada aina maw anaw bisari aduni hoine ai su uine nangna ayuk nganta maw anaw bisadana sumanga wairam taibado ha kaidawruni iraibaki ni he khandokpa haiduni pisagi bema siba ngai ba haiduni kaidawruni khatna zainaraga lekai mamangda kumhai oinabani adata he sakhi ahan oira abanina haujikti isa imawna iwasu lawbidre nongmagi sak sara ama charaga siba ngai ba haibaduni bisak so kai hak wari watai tawduna chatkre bisak hek chakhibaga tharodo imongdagi phat tholaktuna kaino imana tawbirisibo
ꯑꯦ ꯀꯔꯤꯅꯣꯅꯦ ꯃꯧ ꯑꯩꯅ ꯀꯩꯗꯧꯔꯒꯦ ꯅꯪꯅ ꯄꯔꯞ ꯄꯔꯞ ꯊꯣꯛꯂꯛꯑꯒ ꯇꯧꯔꯛꯏꯁꯤꯅ ꯀꯩꯗꯧꯕ ꯍꯥꯏꯕꯕꯨ ꯀꯩꯅꯣ ꯀꯩꯒꯤꯅꯣ ꯏꯃꯥꯅ ꯃꯤꯉꯣꯟꯗ ꯑꯩꯈꯣꯏ ꯏꯃꯨꯡꯒꯤ ꯃꯔꯝꯗ ꯐꯠꯇꯕ ꯋꯥ ꯀꯌꯥ ꯑꯃ ꯃꯤꯉꯣꯟꯗ ꯍꯥꯏꯗꯨꯕꯣ ꯑꯦ ꯑꯩꯅ ꯀꯅꯥꯗ ꯅꯣꯏꯒꯤ ꯃꯔꯝꯗ ꯐꯠꯇꯕ ꯍꯥꯏꯔꯒꯦꯅꯦ ꯍꯥꯏꯁꯤꯕꯣ ꯍꯧꯖꯤꯛꯇ ꯅꯠꯇ꯭ꯔꯣ ꯏꯃꯥꯅ ꯏꯅꯦ ꯄꯤꯁꯛ ꯂꯥꯛꯄꯗ ꯑꯩꯈꯣꯏꯒꯤ ꯃꯔꯝꯗ ꯃꯤ ꯋꯥ ꯉꯥꯡꯅꯈꯤꯕꯗꯣ ꯑꯩ ꯇꯥꯍꯧꯔꯝꯃꯣꯏ ꯍꯥꯏꯅ ꯈꯟꯕ꯭ꯔꯣ ꯇꯥꯅꯤꯡꯗꯦꯗ ꯃꯧ ꯏꯃꯥ ꯀꯩꯁꯨ ꯐꯠꯇꯕ ꯍꯥꯏꯈꯤꯗꯦꯀꯣ ꯆꯨꯝꯅꯗ ꯑꯗꯨꯛꯅꯅꯦ ꯄꯤꯁꯛꯀ ꯋꯥꯔꯤ ꯈꯔ ꯁꯥꯟꯅꯕ ꯈꯛꯇꯅꯤ ꯍꯣ ꯈꯪꯖꯔꯦ ꯌꯥꯔꯦ ꯏꯃꯥ ꯍꯅꯨꯊꯪꯗꯅꯦ ꯅꯆꯤꯟꯒꯗꯣ ꯈꯤꯠ ꯊꯤꯔꯅꯨ ꯑꯩ ꯂꯣꯏꯅ ꯈꯪꯉꯕꯖꯥꯠꯅꯤ ꯀꯩꯒꯤꯅꯣ ꯏꯃꯥꯅ ꯍꯅꯨꯊꯪꯁꯤꯗ ꯑꯁꯨꯛ ꯌꯥꯝꯅ ꯂꯦꯝꯗ꯭ꯔꯤꯁꯤꯕꯣ ꯍꯅꯨꯊꯪꯗ ꯂꯦꯝꯗꯕꯁꯦ ꯆꯣꯞꯄ ꯅꯠꯇꯅ ꯀꯔꯤꯁꯨ ꯐꯪꯉꯣꯏ ꯑꯁꯤ ꯍꯥꯏꯔꯝꯗꯨꯅ ꯏꯃꯨꯡꯗ ꯆꯪꯈꯤ ꯅꯨꯃꯤꯗꯥꯡꯒꯤ ꯃꯇꯝꯅꯤ ꯂꯤꯛꯂꯥꯁꯨ ꯉꯁꯥꯏ ꯑꯌꯨꯛ ꯃꯥꯅ ꯆꯥꯛ ꯊꯣꯡꯈ꯭ꯔꯕꯅꯤ ꯍꯥꯏꯗꯅ ꯃꯥꯒꯤ ꯀꯥꯗꯒꯤ ꯊꯣꯛꯂꯛꯇꯦ ꯁꯣꯝꯗꯁꯨ ꯊꯔꯣꯗꯨ ꯅꯨꯡꯊꯤꯟ ꯇꯞ ꯇꯥꯕ ꯃꯈꯩ ꯇꯨꯝꯃꯨꯔꯒ ꯃꯀꯣꯛ ꯆꯤꯛꯏ ꯍꯥꯏꯗꯅ ꯀꯥꯗꯒꯤ ꯊꯣꯛꯂꯛꯇꯦ ꯁꯈꯤ ꯆꯥꯛꯁꯪꯗ ꯆꯪꯉꯛꯄꯅꯤ ꯆꯥꯛ ꯊꯣꯡꯕꯒꯤ ꯃꯃꯤ ꯎꯗꯕꯗꯨꯗ ꯑꯦ ꯀꯔꯤꯅꯣ ꯇꯧꯔꯤꯁꯤꯗꯤ ꯍꯧꯖꯤꯛ ꯐꯥꯎꯕ ꯆꯥꯛ ꯊꯥꯒꯠꯇ꯭ꯔꯤ ꯃꯥꯜꯂꯤꯅꯦ ꯍꯩ ꯃꯧ ꯑꯍꯟ ꯃꯧ ꯑꯇꯣꯝꯕꯤ ꯅꯣꯏꯕꯨ ꯆꯥꯛꯁꯦ ꯊꯣꯡꯅꯕ ꯇꯧꯔꯣꯅꯦꯍꯦ ꯀꯔꯤꯅꯣꯅꯦ ꯃꯇꯝꯁꯦ ꯐꯅ ꯊꯦꯡꯅꯁꯤꯐꯥꯎ ꯆꯥꯛ ꯊꯥꯒꯠꯇ꯭ꯔꯤꯁꯤꯕꯣ ꯂꯤꯛꯂꯥ ꯀꯥꯗꯒꯤ ꯐꯠ ꯊꯣꯛꯂꯛꯏ ꯏꯃꯥ ꯉꯁꯥꯏ ꯑꯌꯨꯛꯇꯤ ꯑꯩꯅ ꯊꯣꯡꯉꯕꯅꯤꯅ ꯍꯧꯖꯤꯛꯇꯤ ꯏꯆꯦꯒꯤ ꯄꯥꯂꯤ ꯇꯥꯕꯅꯤ ꯏꯆꯦ ꯑꯣꯏꯅ ꯀꯧꯊꯣꯛꯄꯤꯔꯒ ꯊꯣꯡꯍꯟꯕꯤꯔꯣ ꯁꯣꯝꯗꯁꯨ ꯊꯔꯣ ꯃꯥꯒꯤ ꯀꯥꯗꯒꯤ ꯋꯥꯗꯨ ꯈꯨꯝꯂꯛꯏ ꯏꯅꯥꯎ ꯑꯩꯁꯦ ꯏꯁꯥꯁꯦ ꯌꯥꯝ ꯅꯨꯡꯉꯥꯏꯇꯦ ꯆꯥꯛ ꯊꯣꯡꯕꯒ ꯉꯝꯗꯧ ꯃꯥꯟꯗꯦ ꯑꯗꯨꯅ ꯅꯪꯅ ꯈꯔ ꯑꯝꯇ ꯊꯣꯡꯒꯦ ꯊꯣꯡꯉꯣ ꯏꯆꯦ ꯑꯩꯁꯨ ꯉꯁꯥꯏ ꯅꯨꯡꯊꯤꯜ ꯁꯤꯡꯖꯨ ꯆꯥꯔꯨꯕꯒꯤ ꯄꯨꯛꯁꯦ ꯁꯧꯒꯠꯄꯅ ꯌꯥꯗ꯭ꯔꯦ ꯑꯗꯨꯅ ꯏꯆꯦ ꯅꯣꯏꯅ ꯑꯗꯨꯝ ꯊꯣꯡꯕꯤꯔꯣ ꯉꯁꯤꯗꯤ ꯑꯩꯁꯨ ꯉꯝꯗꯧ ꯃꯥꯟꯗ꯭ꯔꯦ ꯉꯁꯤꯗꯤ ꯃꯁꯤ ꯀꯌꯥꯗ ꯃꯄꯨꯛꯁꯦ ꯐꯠꯇ꯭ꯔꯤꯕ ꯑꯉꯥꯡꯅꯣ ꯌꯦꯡꯀꯣ ꯄꯨꯛ ꯐꯠꯇꯕꯒꯤ ꯋꯥ ꯅꯠꯇꯤꯌꯦ ꯏꯆꯦ ꯃꯥꯒꯤ ꯄꯥꯂꯤꯗꯤ ꯅꯤꯌꯣꯝ ꯆꯨꯝꯅ ꯇꯧꯅꯁꯦ ꯃꯤꯕꯨ ꯌꯥꯏ ꯌꯥꯏ ꯍꯥꯏꯗꯅ ꯁꯤꯖꯤꯟꯅꯕꯁꯦ ꯇꯨꯡꯗ ꯌꯥꯝ ꯀꯥꯏꯔꯛꯀꯅꯤ ꯏꯃꯥ ꯑꯩꯗꯤ ꯁꯤꯡꯖꯨ ꯆꯥꯁꯤꯜꯂꯨꯕꯒꯤ ꯄꯨꯛꯁꯦ ꯄꯤꯛ ꯊꯜꯂꯦ ꯑꯗꯨꯅ ꯊꯣꯡꯒꯦꯔꯥ ꯊꯣꯡꯉꯣꯏꯒꯦꯔꯥ ꯅꯣꯏ ꯊꯣꯛꯄ ꯇꯧꯕꯤꯔꯣ ꯑꯩꯒꯤꯗꯤ ꯆꯥꯛꯁꯨ ꯍꯥꯞꯄꯤꯎꯔꯅꯨ ꯆꯥꯅꯤꯡꯗ꯭ꯔꯦ ꯑꯩ ꯇꯨꯝꯕ ꯆꯪꯉꯦ ꯑꯁꯤ ꯍꯥꯏꯗꯨꯅ ꯂꯤꯛꯂꯥ ꯃꯣꯏꯒꯤ ꯀꯥꯗ ꯐꯠ ꯆꯪꯈꯤ ꯊꯔꯣꯁꯨ ꯃꯥꯅ ꯍꯦꯛ ꯉꯝꯗꯅ ꯃꯣꯏꯒꯤ ꯀꯥꯗꯒꯤ ꯊꯣꯛꯂꯛꯑꯝꯗꯦ ꯁꯈꯤ ꯃꯧ ꯑꯅꯤꯗꯨ ꯃꯥꯟꯅꯕ ꯇꯜꯂꯗꯨꯅ ꯆꯥꯛꯇꯨ ꯃꯥꯅ ꯑꯣꯏꯅ ꯊꯣꯡꯉꯝꯃꯤ ꯉꯥꯏꯍꯥꯛꯀꯤ ꯃꯇꯨꯡ ꯃꯆꯥꯅꯨꯄꯥ ꯑꯅꯤꯁꯨ ꯊꯕꯛ ꯍꯜꯂꯛꯄꯅꯤ ꯆꯥꯎꯕꯅ ꯀꯩꯅꯣ ꯅꯨꯄꯤ ꯅꯪꯅ ꯍꯧꯖꯤꯛꯐꯥꯎ ꯇꯨꯝꯗꯅ ꯑꯃꯨꯛ ꯂꯩꯔꯤꯁꯤꯅ ꯆꯥꯛꯆꯥ ꯃꯥꯡꯁꯤ ꯇꯨꯝꯃꯗꯤ ꯅꯁꯥꯗꯣ ꯅꯨꯡꯉꯥꯏꯔꯤ ꯅꯪꯕꯣ ꯀꯣꯛꯁꯦ ꯌꯥꯝ ꯆꯤꯛꯑꯦ ꯅꯨꯄꯥ ꯑꯗꯨꯒꯤꯅꯤ ꯅꯥꯁꯨ ꯅꯥꯈ꯭ꯔꯦꯗꯀꯣ ꯅꯪꯁꯦ ꯅꯣꯡꯃꯇ ꯅꯁꯥꯗꯣ ꯅꯨꯡꯉꯥꯏ ꯀꯧꯕ ꯍꯥꯏꯗꯦ ꯀꯩꯅꯣ ꯃꯤꯅ ꯅꯥꯔꯒ ꯅꯪꯅ ꯉꯥꯡꯉꯤꯗꯨꯕꯣ ꯅꯥꯕꯒꯁꯤ ꯌꯥꯝ ꯅꯨꯡꯉꯥꯏꯕ ꯃꯥꯜꯂꯨꯔꯕꯣ ꯈꯪꯗ꯭ꯔꯦꯗ ꯑꯩꯁꯨ ꯅꯣꯡꯃꯅ ꯀꯣꯛ ꯆꯤꯛꯑꯦ ꯅꯣꯡꯃꯅ ꯀꯣꯛ ꯉꯥꯎꯋꯦꯅ ꯅꯣꯡꯃ ꯀꯥꯡꯗꯤ ꯅꯪ ꯇꯧꯔꯤꯕ ꯁꯤꯕꯨ ꯑꯩꯅꯔꯣ ꯀꯩꯅꯣ ꯈꯪꯗꯦ ꯍꯛꯆꯥꯡꯅ ꯁꯤ ꯌꯧꯅ ꯅꯨꯡꯉꯥꯏꯇ꯭ꯔꯀꯥꯟꯗ ꯅꯪꯅ ꯑꯃꯨꯛ ꯁ꯭ꯋꯥꯏꯗ ꯉꯥꯡꯗꯅ ꯂꯩꯔꯅꯨ ꯇꯥꯅꯤꯡꯗꯦ ꯅꯨꯄꯥ ꯑꯩꯈꯣꯏꯒꯤ ꯆꯥꯛꯇꯤ ꯊꯣꯡꯈ꯭ꯔꯕꯣ ꯈꯪꯗꯦ ꯀꯩꯅꯣ ꯈꯪꯗꯦꯕꯣ ꯍꯧꯖꯤꯛꯄꯨ ꯆꯥꯛ ꯊꯣꯡꯗ꯭ꯔꯤꯕꯣ ꯍꯥꯏꯁꯦ ꯑꯩꯗꯤ ꯏꯁꯥ ꯅꯨꯡꯉꯥꯏꯇꯦꯅ ꯉꯁꯥꯏꯗꯒꯤ ꯀꯥꯁꯦ ꯇꯨꯝꯃꯒ ꯂꯩꯔꯤꯁꯤꯅꯤ ꯏꯃꯥ ꯍꯣꯏ ꯑꯗꯒꯤ ꯅꯅꯥꯎ ꯅꯨꯄꯤ ꯍꯣꯏꯅ ꯊꯣꯡꯈ꯭ꯔꯕ꯭ꯔꯥ ꯈꯪꯗꯦꯕ ꯁꯣꯝꯗꯁꯨ ꯇꯣꯝꯕꯒꯤ ꯀꯥꯗꯅꯤ ꯀꯩꯅꯣ ꯅꯨꯄꯤ ꯅꯪꯅ ꯁꯤꯗ ꯍꯤꯞꯇꯅꯒ ꯂꯩꯔꯤꯁꯤꯅ ꯑꯩꯈꯣꯏ ꯆꯥꯛꯀ ꯂꯣꯏꯈ꯭ꯔꯕꯣ ꯅꯨꯄꯥ ꯆꯥꯛꯀ ꯊꯣꯡꯕ꯭ꯔꯥ ꯊꯣꯡꯗꯕ꯭ꯔꯥ ꯑꯩ ꯈꯪꯗꯦꯗ ꯑꯦ ꯀꯩꯅꯣ ꯍꯥꯏꯁꯤꯕꯣ ꯍꯧꯖꯤꯛꯐꯥꯎ ꯆꯥꯛ ꯊꯣꯡꯗ꯭ꯔꯤꯗꯤ ꯀꯩꯒꯤꯅꯣ ꯅꯪ ꯀꯣꯛ ꯊꯣꯡꯉꯨꯔꯣꯗꯅ ꯑꯩꯒꯤ ꯄꯥꯂꯤ ꯇꯥꯗꯦ ꯅꯨꯄꯥ ꯏꯆꯦꯅ ꯊꯣꯡꯗꯧꯅꯤ ꯑꯁ ꯅꯣꯏꯁꯤꯗꯤꯕ ꯆꯥꯛ ꯆꯔꯥ ꯑꯃꯈꯛ ꯊꯣꯡꯕꯒꯤꯕꯨ ꯑꯈꯛ ꯉꯥꯡꯅꯩꯌꯦ ꯅꯪꯅ ꯊꯣꯡꯉꯁꯨ ꯏꯇꯩꯃꯅ ꯊꯣꯡꯉꯁꯨ ꯑꯗꯨꯝ ꯆꯞ ꯃꯥꯟꯅꯗ꯭ꯔꯣ ꯀꯔꯤ ꯃꯥꯟꯅꯕ ꯑꯩꯅꯗ ꯁꯨꯝ ꯇꯧ ꯂꯩꯔꯒ ꯅꯣꯏ ꯅꯇꯩꯃꯁꯤꯅ ꯐꯝꯖꯥ ꯆꯥ ꯂꯩꯒꯤꯗꯤ ꯀꯅꯥ ꯌꯥꯗꯣꯏꯅꯣ ꯉꯝꯗ꯭ꯔꯦ ꯑꯩꯁꯨ ꯑꯩꯅꯗ ꯂꯣꯏꯅ ꯇꯧꯕꯗꯤ ꯀꯅꯥꯅ ꯉꯝꯗꯣꯏꯅꯣ ꯇꯥꯅꯤꯡꯗꯦ ꯅꯨꯄꯤ ꯉꯥꯡꯗꯅ ꯂꯩꯔꯅꯨ ꯆꯥꯛꯇꯣ ꯑꯝꯇ ꯐꯠ ꯊꯣꯡꯉꯨꯔꯣ ꯆꯠꯂꯣ ꯑꯩ ꯆꯥꯛ ꯂꯥꯝꯕꯅ ꯌꯥꯗ꯭ꯔꯦꯕ ꯊꯕꯛꯀ ꯈꯔ ꯋꯥꯅ ꯍꯜꯂꯛꯄꯁꯤꯗꯕ ꯉꯝꯃꯔꯣꯏ ꯑꯩꯗꯤ ꯉꯝꯃꯔꯣꯏ ꯍꯥꯏꯁꯤꯅꯤ ꯆꯥꯅꯤꯡꯉꯒꯅꯅꯦ ꯅꯪ ꯀꯣꯛ ꯊꯣꯡꯉꯨꯔꯣ ꯃꯇꯥꯡ ꯑꯗꯨꯗ ꯁꯈꯤꯗꯨ ꯆꯥꯛ ꯂꯣꯏꯔꯦ ꯍꯥꯏꯗꯨꯅ ꯀꯧꯔꯛꯏ ꯏꯕꯨꯡꯉꯣ ꯆꯧꯕ ꯍꯥꯏ ꯑꯇꯣꯝꯕ ꯆꯥꯛ ꯂꯣꯏꯔꯦꯅꯦ ꯅꯣꯏꯕꯣ ꯂꯥꯛꯑꯣꯅꯦ ꯆꯥꯛꯁꯦ ꯆꯥꯊꯣꯛꯅꯕ ꯇꯧꯔꯁꯦ ꯍꯥꯏꯅꯔꯤꯉꯩ ꯆꯥꯛꯇꯤ ꯑꯩꯈꯣꯏ ꯃꯥꯅꯕꯨ ꯂꯣꯏꯔ ꯃꯥꯜꯂꯤꯅꯦ ꯃꯁꯤꯒꯤ ꯍꯅꯨꯕꯤꯁꯤꯅꯅꯦ ꯃꯤꯆꯪ ꯃꯤꯈꯥꯏꯅ ꯃꯔꯣꯜ ꯑꯃ ꯅꯥꯏꯔꯤꯕ ꯃꯃꯧ ꯅꯨꯄꯤ ꯑꯍꯟꯁꯤꯅ ꯇꯧꯗꯧꯕ ꯊꯕꯛꯁꯦ ꯃꯥꯅ ꯑꯐꯕꯤ ꯁꯥꯗꯅ ꯇꯧꯗꯨꯅ ꯂꯩꯅꯦꯕ ꯑꯗꯨꯒ ꯑꯃꯁꯤꯁꯨ ꯌꯥꯏ ꯍꯥꯏꯗꯅ ꯇꯧꯁꯟꯅꯔꯒ ꯂꯩꯔꯤꯁꯤꯅꯦ ꯑꯁꯤꯅꯕꯨ ꯆꯥꯎꯕꯁꯨ ꯆꯥꯛꯁꯪ ꯑꯗꯨꯗ ꯆꯪꯉꯛꯇꯨꯅ ꯆꯥꯛꯇꯤ ꯏꯃꯥꯅ ꯑꯣꯏꯅ ꯊꯣꯡꯉꯒ ꯇꯧꯔꯤꯁꯤꯕꯣ ꯏꯃꯥꯅ ꯊꯣꯡꯉꯦ ꯑꯆꯧꯕ ꯅꯅꯥꯎꯁꯨ ꯀꯧꯕꯤꯔꯛꯑꯣ ꯆꯥꯔꯤꯉꯩ ꯄꯨꯟꯅ ꯆꯥꯊꯣꯛꯍꯧꯅꯕ ꯑꯁꯨꯝꯅ ꯅꯨꯃꯤꯠ ꯑꯗꯨꯁꯨ ꯍꯧꯈꯤ ꯅꯣꯡ ꯅꯤꯅꯤꯒꯤ ꯃꯇꯨꯡꯅꯤ ꯁꯈꯤ ꯃꯪꯒꯣꯜ ꯑꯗꯨꯗ ꯐꯝꯗꯨꯅ ꯂꯩꯔꯤꯉꯩ ꯂꯤꯛꯂꯥꯗꯣ ꯏꯃꯨꯡꯗꯒꯤ ꯐꯠ ꯊꯣꯛꯂꯛꯏ ꯏꯃꯥ ꯉꯁꯤꯗꯤ ꯑꯩꯗꯣ ꯏꯄꯥꯝ ꯐꯥꯎꯗ ꯆꯠꯂꯨꯒꯦ ꯍꯥ ꯅꯄꯥꯝꯗ ꯆꯠꯀꯦꯕ ꯅꯠꯇꯦ ꯏꯃꯧ ꯑꯇꯣꯝꯕꯤ ꯅꯪꯕꯨ ꯆꯠꯅꯤ ꯈꯣꯠꯅꯤꯁꯨ ꯍꯥꯟꯅ ꯍꯥꯏꯗꯦ
ꯑꯁ ꯅꯣꯡ ꯐꯥꯗꯣꯛ ꯆꯠꯄꯁꯤꯗ ꯏꯃꯥꯗ ꯀꯔꯤ ꯑꯃꯨꯛ ꯍꯥꯏꯈꯣ ꯍꯥꯏꯔꯤꯅꯣ? ꯍꯥꯏꯔꯁꯨ ꯍꯥꯏꯗ꯭ꯔꯁꯨ ꯆꯞ ꯃꯥꯟꯅꯗ꯭ꯔꯣ? ꯃꯇꯥꯡ ꯑꯗꯨꯗ ꯊꯔꯣꯁꯨ ꯏꯃꯨꯡꯗꯒꯤ ꯐꯠ ꯊꯣꯛꯂꯛꯄꯅꯤ꯫ ꯂꯤꯛꯂꯥꯅ ꯃꯐꯤꯒ ꯂꯣꯏꯁꯤꯜꯂꯒ ꯂꯩꯕ ꯑꯗꯨꯗ "ꯏꯅꯥꯎ, ꯅꯪꯅ ꯀꯔꯥꯏꯗꯅꯣ ꯑꯃꯨꯛ? ꯅꯐꯤꯒ ꯂꯣꯏꯁꯤꯜꯂꯤꯗꯨꯅ ꯀꯔꯥꯏ ꯆꯠꯀꯦ ꯍꯥꯏꯕꯅꯣ ꯅꯪꯕꯣ?" "ꯏꯄꯥꯝ ꯐꯥꯎꯗ ꯆꯠꯂꯨꯒꯦ ꯇꯧꯅꯤ ꯏꯆꯦ." "ꯑꯦ, ꯑꯩꯁꯨ ꯏꯄꯥꯝꯗ ꯆꯠꯀꯦ ꯍꯥꯏꯗꯅ ꯊꯣꯛꯂꯛꯏꯕꯅꯤꯅꯦ꯫ ꯅꯠꯇꯦ ꯅꯪꯕꯨ ꯆꯠꯅꯤ ꯈꯣꯠꯅꯤꯁꯨ ꯍꯥꯟꯅ ꯍꯥꯏꯔꯗꯤ ꯐꯗꯧꯅꯤ ꯇꯧꯔꯤꯁꯤ꯫ ꯄꯨꯂꯞ ꯐꯪꯖꯟꯅꯔꯤꯅꯦ." "ꯍꯥꯏꯕꯒꯤ ꯋꯥꯗꯤ ꯏꯆꯦꯁꯨ ꯍꯥꯟꯅ ꯀꯔꯤꯃꯠꯇ ꯍꯥꯏꯗꯦꯗ꯫ ꯆꯞ ꯃꯥꯟꯅꯩ ꯑꯗꯨꯒꯤꯗꯤ꯫ ꯍꯣ ꯑꯩꯅ ꯍꯥꯏꯗ꯭ꯔꯕꯁꯨ ꯅꯪꯗꯤ ꯑꯉꯥꯡꯅꯤ꯫ ꯑꯉꯥꯡ ꯅꯪꯗꯤ ꯊꯕꯛ ꯑꯃ ꯇꯧꯕ ꯃꯇꯝꯗ ꯌꯨꯝꯁꯤꯒꯤ ꯑꯍꯜ ꯂꯃꯟꯁꯤꯡꯗ ꯍꯥꯟꯅ ꯍꯥꯏꯗꯧꯕ ꯈꯪꯉꯕ?" "ꯍꯦꯔꯥ ꯏꯆꯦ, ꯇꯥꯅꯤꯡꯗꯦꯗ꯫ ꯏꯆꯦꯅ ꯇꯧꯅꯤꯡꯕ ꯇꯧꯕꯗꯤ ꯀꯔꯤꯁꯨ ꯍꯥꯏꯗꯕ ꯌꯥꯕ, ꯑꯗꯨꯒ ꯑꯩꯈꯣꯏꯅ ꯇꯧꯔꯒꯅ ꯑꯉꯥꯡꯅꯤ ꯑꯗꯨꯅꯤ ꯑꯗꯥꯅꯤꯅ ꯇꯧꯕ꯫ ꯇꯥꯅꯤꯡꯗꯦꯕ ꯑꯗꯨꯗꯤ꯫ ꯃꯗꯨ ꯇꯥꯕ ꯌꯥꯕ ꯋꯥ ꯑꯣꯏꯗꯦꯕ." "ꯑꯦ, ꯑꯩꯅ ꯀꯔꯤ ꯇꯧꯔꯗꯅꯅꯣ ꯅꯪꯅ ꯍꯥꯏꯖꯦ ꯁꯥꯏꯗꯨꯕꯣ? ꯇꯧꯕ ꯍꯥꯏꯕ ꯇꯧꯔꯤꯁꯤꯅꯤ ꯀꯩꯅꯣ꯫ ꯍꯧꯖꯤꯛꯁꯨ ꯏꯆꯦꯕꯨ ꯏꯄꯥꯝ ꯆꯠꯅꯤ ꯍꯥꯏꯕ ꯍꯥꯟꯅ ꯍꯥꯏꯕ꯭ꯔꯣ? ꯏꯆꯦꯅ ꯈꯛꯅ ꯌꯨꯝꯁꯤꯗ ꯀꯨꯁꯤꯔꯥꯁꯤ ꯇꯧꯅꯤꯗꯤ ꯀꯅꯥꯅ ꯌꯥꯅꯤ?" "ꯍꯦ ꯑꯉꯥꯡ, ꯃꯗꯨ ꯅꯪꯒꯤ ꯅꯊꯧ ꯅꯠꯇꯦ ꯈꯪꯉꯕ? ꯑꯗꯨꯒ ꯌꯨꯝꯁꯤꯗ ꯃꯧ ꯑꯍꯟꯅꯤ ꯑꯩꯅ ꯑꯣꯏꯔꯤꯁꯦ, ꯅꯪꯅ ꯑꯩꯒꯤ ꯏꯈꯥꯗ ꯂꯩꯕ꯫ ꯑꯣꯏꯔꯒ ꯀꯩꯗꯧꯔꯒꯦ? ꯌꯨꯝꯁꯤꯗ ꯑꯩꯁꯨ ꯃꯧꯅꯤ ꯑꯣꯏꯔꯤꯁꯦ꯫ ꯀꯩꯅꯣ ꯑꯩꯕꯨ ꯌꯨꯝꯁꯤꯗ ꯃꯤꯅꯥꯏ ꯑꯣꯏꯅꯒ ꯑꯣꯏꯕ ꯃꯥꯜꯂꯨꯔꯕ ꯏꯆꯦꯒꯤ ꯋꯥꯈꯜꯗꯨꯗ? ꯅꯪꯅ ꯃꯌꯥꯝꯗꯒꯤ ꯑꯉꯥꯡ ꯍꯥꯏꯗꯣ ꯑꯣꯏꯔꯕꯅꯤꯅ ꯅꯪꯗꯤ ꯑꯩꯈꯣꯏꯗ ꯍꯥꯟꯅ ꯍꯥꯏꯗꯧꯕ ꯈꯪꯉꯕ? ꯑꯗꯨꯒ ꯑꯩꯅ ꯇꯧꯕ ꯊꯕꯛꯇ ꯅꯪꯅ ꯄꯥꯟꯅꯕꯒꯤ ꯅꯊꯧꯁꯨ ꯅꯠꯇꯦ꯫ ꯍꯣ ꯑꯉꯥꯡ ꯑꯣꯏꯔ ꯀꯩꯗꯧꯔꯒꯦ? ꯏꯆꯦꯁꯨ ꯑꯩꯅ ꯆꯠꯄꯗꯁꯨ ꯏꯆꯦꯅ ꯄꯥꯟꯅꯕꯒꯤ ꯅꯊꯧ ꯅꯠꯇꯦ ꯍꯥꯏꯔꯤꯌꯦ꯫ ꯃꯁꯤꯒꯤ ꯃꯤꯁꯦ ꯀꯌꯥꯗ ꯎꯁꯤꯠꯇ꯭ꯔꯤꯕꯅꯤ ꯌꯦꯡꯉꯨꯀꯣ ꯃꯁꯦ꯫ ꯌꯥꯔꯦ ꯌꯥꯔꯦ ꯏꯃꯧ ꯑꯅꯤ, ꯅꯣꯏ ꯑꯃꯨꯛꯇ ꯇꯨꯃꯤꯟ ꯂꯩꯔꯣ꯫ ꯅꯣꯏꯅꯤꯅ ꯉꯁꯥꯏꯗꯒꯤ ꯁ꯭ꯋꯥꯏꯗ ꯑꯋꯥꯏ ꯑꯈꯨꯝ ꯇꯧꯔꯤꯕꯗꯣ ꯊꯪꯅꯕꯒꯤ ꯃꯤꯁꯤꯡꯅ ꯈꯨꯅꯤꯡ ꯀꯥꯡꯈꯠꯇꯅ ꯌꯦꯡ ꯂꯩꯔꯦ꯫ ꯅꯣꯏꯅꯤꯃꯛ ꯅꯄꯥꯝꯗ ꯆꯠꯅꯤ ꯍꯥꯏꯕ ꯅꯠꯇ꯭ꯔꯥ? ꯆꯠꯂꯣ ꯆꯠꯂꯣ, ꯅꯣꯏꯕꯥꯅꯤꯃꯛ ꯆꯠꯅꯤ ꯍꯥꯏꯕꯗೋ ꯆꯠꯂꯣ." ꯃꯅꯦꯝꯅ ꯑꯗꯨꯝꯅ ꯍꯥꯏꯔꯛꯄ ꯑꯗꯨꯗ ꯑꯅꯤꯃꯛ ꯐꯦꯠ ꯍꯥꯏꯗꯣꯛꯅꯗꯨꯅ ꯆꯠꯈꯤ꯫ ꯅꯣꯡꯃ ꯅꯣꯡꯃꯒꯤ ꯃꯧ ꯑꯅꯤ ꯑꯗꯨ ꯊꯕꯛ ꯂꯧ ꯇꯥꯅꯕ ꯑꯃꯗꯤ ꯈꯠꯅꯕꯁꯨ ꯑꯁꯨꯝ ꯍꯦꯟꯒꯠꯂꯛꯑꯝꯃꯤ꯫ ꯁꯈꯤꯗꯤ ꯃꯃꯧ ꯑꯅꯤꯒꯤ ꯃꯇꯧ ꯑꯗꯨꯗ ꯑꯣꯟꯊꯣꯛꯅ ꯋꯥꯕ ꯍꯥꯏꯕꯗꯨ ꯑꯣꯏꯔꯝꯃꯤ꯫ ꯅꯣꯡꯃꯒꯤ ꯅꯨꯃꯤꯠꯅꯤ꯫ ꯁꯈꯤꯒꯤ ꯃꯌꯨꯝ ꯄꯥꯟꯈꯤꯕ ꯃꯆꯥꯅꯤꯉꯣꯜ ꯁꯅꯥꯔꯩꯗꯨ ꯃꯁꯥ ꯉꯝꯗꯦ ꯍꯥꯏꯗꯨꯅ ꯃꯥꯒꯤ ꯅꯨꯄꯥ ꯈꯣꯝꯕ ꯃꯅꯦꯝꯒꯤ ꯃꯅꯥꯛꯇ ꯂꯥꯛꯇꯨꯅ ꯍꯥꯏꯔꯝꯃꯤ꯫ ꯁꯈꯤꯅ "ꯅꯠꯇꯦ ꯈꯣꯝꯕ, ꯀꯌꯥꯝ ꯀꯟꯅ ꯉꯝꯗ꯭ꯔꯒꯦꯅꯦ ꯑꯩꯈꯣꯏ ꯁꯅꯥꯔꯩꯗꯨꯕꯣ? "ꯏꯃꯥ, ꯃꯁꯥꯗꯣ ꯈꯔ ꯀꯟꯅ ꯉꯝꯗ꯭ꯔꯦ ꯍꯥꯏꯇꯥꯔꯦ꯫ ꯃꯁꯥꯗꯣ ꯍꯧꯖꯤꯛ ꯌꯥꯝꯅ ꯁꯣꯛꯊꯍꯧꯔꯦ꯫ ꯍꯧꯒꯠ ꯀꯥꯡꯈꯠ ꯉꯝꯗꯗꯅ ꯂꯩꯔꯤ꯫ ꯑꯉꯥꯡ ꯑꯄꯤꯛꯄ ꯑꯅꯤꯗꯨꯒ ꯐꯤꯕꯝ ꯑꯃ ꯇꯥꯗ꯭ꯔꯦꯗꯨꯅꯤ꯫ ꯃꯤꯔꯣꯟꯒ ꯂꯩꯇꯕꯒ ꯎꯄꯥꯏ ꯂꯩꯃꯟꯗꯗꯅ ꯏꯃꯥꯒꯤ ꯃꯅꯥꯛꯇ ꯂꯥꯛꯏꯕꯅꯤ ꯑꯩꯁꯦ꯫ "ꯈꯣꯝꯕ, ꯁꯨꯝ ꯇꯧꯔꯁꯤ꯫ ꯑꯗꯨꯗꯤ ꯍꯌꯦꯡꯗꯣ ꯏꯃꯥ ꯉꯟꯇꯥꯅ ꯂꯥꯛꯑꯒꯦ꯫ ꯅꯣꯏꯗ ꯈꯔꯅꯤ ꯍꯦꯛ ꯂꯩꯔꯕ ꯍꯥꯏꯗꯨꯅꯤ." "ꯍꯣꯏ ꯏꯃꯥ, ꯑꯗꯨꯝꯅ ꯇꯧꯕꯤꯔꯣ꯫ ꯏꯃꯥꯅ ꯂꯥꯛꯑꯅꯤ ꯈꯪꯉꯗꯤ ꯃꯥꯁꯨ ꯍꯔꯥꯎꯖꯔꯅꯤ꯫ ꯑꯗꯨꯗꯤ ꯏꯃꯥ, ꯑꯩ ꯑꯃꯨꯛ ꯌꯧꯔꯒꯦ." "ꯉꯥꯏꯈꯣꯅꯦ ꯅꯪꯕꯣ, ꯂꯥꯛꯄꯗꯁꯨ ꯉꯥꯏꯔꯤ, ꯆꯥ ꯅꯨꯡꯒ ꯊꯛꯈꯣꯅꯦ." "ꯀꯣꯟꯅ ꯊꯛꯑꯒꯦ ꯏꯃꯥ, ꯑꯩꯁꯦ ꯑꯃꯥꯏꯕꯁꯨ ꯑꯃꯨꯛ ꯎꯅꯔꯛꯈꯤꯗꯣꯏꯅꯦ, ꯑꯗꯨꯅ ꯊꯦꯡꯉꯅꯤ." "ꯑꯣ ꯐꯔꯦ ꯐꯔꯦ ꯑꯗꯨꯗꯤ ꯏꯃꯥ ꯍꯌꯦꯡꯗꯣ ꯉꯟꯇꯥ ꯂꯥꯛꯑꯒꯦ." "ꯍꯣꯏ ꯏꯃꯥ." ꯁꯈꯤ ꯃꯊꯪꯒꯤ ꯅꯨꯃꯤꯠꯇ ꯃꯆꯥꯅꯨꯄꯤꯒꯤ ꯃꯅꯥꯛꯇ ꯆꯠꯈꯤꯔꯝꯃꯤ꯫ ꯂꯣꯏꯔꯦ ꯑꯃꯨꯛ ꯇꯣꯏꯕ ꯃꯃꯧ ꯑꯅꯤꯗꯨꯗꯤ ꯃꯅꯦꯝꯒ ꯂꯩꯇꯕꯗ ꯀꯨꯁꯤꯔꯥꯁꯤꯅꯤ ꯇꯧꯔꯤꯕ꯫ ꯅꯨꯃꯤꯗꯥꯡꯒꯤ ꯆꯥꯛ ꯑꯗꯨ ꯊꯔꯣꯅ ꯊꯣꯡꯉꯝꯃꯤ꯫ "ꯏꯆꯦꯁꯤꯅ ꯆꯥꯛ ꯊꯣꯡꯈ꯭ꯔꯦ ꯍꯥꯏꯔꯗꯤ ꯍꯦꯟꯖꯥꯡ ꯃꯅꯥ ꯃꯁꯤꯡꯁꯤꯗꯁꯨ ꯁꯦꯝꯖꯤꯜꯂꯛꯎꯗꯅ ꯑꯩꯅ ꯍꯥꯏꯗꯦ, ꯃꯇꯦꯡ ꯏꯇꯦꯡꯗꯣ ꯑꯣꯏꯅꯕ꯫ ꯑꯗꯨꯗꯤ ꯅꯠꯇꯦ, ꯃꯁꯤꯗꯩꯁꯤꯗ ꯀꯥ ꯃꯅꯨꯡꯁꯤꯗ ꯁꯨꯔꯨ ꯅꯩꯔꯒ ꯂꯩꯁꯤꯟꯕ ꯉꯝꯃꯦ ꯋꯥꯅꯤ꯫ ꯍꯣꯔꯦꯟ ꯃꯊꯤꯕꯣꯡ ꯆꯥꯛꯀꯁꯤ ꯂꯣꯏꯔꯒ ꯁꯨꯡꯀꯧ ꯀꯧꯔꯛꯎ ꯉꯁꯤ." ꯇꯟꯖꯥ ꯑꯗꯨꯗ ꯆꯥꯎꯕ ꯃꯥꯅ ꯉꯁꯥꯏ ꯂꯩꯔꯛꯄ ꯉꯥꯗꯨ ꯁꯦꯝꯕ ꯂꯣꯏꯔꯒ ꯄꯨꯁꯤꯜꯂꯛꯏ꯫ "ꯁꯦ ꯅꯨꯄꯤ, ꯉꯥꯁꯤ ꯁꯦꯝꯕ ꯂꯣꯏꯔꯕꯅꯤ, ꯍꯥꯎꯅ ꯊꯣꯡꯗꯔꯣ ꯉꯁꯤꯗꯤ." "ꯀꯩꯅꯣ ꯉꯥꯁꯤ ꯍꯥꯎꯅ ꯊꯣꯡꯉꯨ ꯍꯥꯏꯔꯒ ꯍꯥꯕꯣ? ꯅꯪꯉꯣꯟꯗ ꯀꯅꯥꯅ ꯉꯥ ꯂꯩꯔꯛꯑꯣ ꯍꯥꯏꯒꯦ ꯅꯨꯄꯥ? ꯅꯪ ꯅꯔꯟ ꯀꯌꯥꯝ ꯂꯩꯔꯒꯦꯕ? ꯍꯦꯔꯥ ꯀꯩꯅꯣꯗ, ꯍꯦꯟꯖꯥꯡ ꯑꯍꯥꯎꯕ ꯆꯥꯗꯕ ꯀꯨꯏꯔꯦꯅ ꯉꯁꯤꯗꯤ ꯉꯥ ꯃꯆꯥꯁꯤꯃ ꯂꯩꯔꯛꯄꯅꯤ, ꯀꯌꯥꯝ ꯀꯥꯏꯔꯒꯦ ꯁꯤꯕꯣ?" "ꯀꯥꯏ, ꯌꯥꯝ ꯀꯥꯏ, ꯈꯪꯉꯕ? ꯌꯥꯝ ꯀꯥꯏ꯫ ꯌꯨꯝꯁꯤꯗꯅꯦ ꯑꯩꯅ ꯄꯤꯖꯅꯤꯡꯗꯕ ꯃꯤ ꯌꯥꯝ ꯂꯩ ꯍꯥꯏꯕꯁꯦ ꯅꯪ ꯈꯪꯕ ꯅꯠꯇ꯭ꯔꯣ?" "ꯇꯥꯅꯤꯡꯗꯦꯀꯣ ꯅꯨꯄꯤ, ꯋꯥꯁꯨ ꯌꯥꯝ ꯉꯥꯡ꯫ ꯆꯥꯛꯇꯨ ꯑꯗꯨꯝ ꯁꯠ ꯂꯣꯏꯁꯤꯟꯅꯕꯗꯣ꯫ ꯆꯥꯛꯅꯒ ꯆꯥꯛ ꯂꯥꯝꯕꯅꯤ ꯑꯃꯨꯛ ꯏꯁꯧ ꯇꯧꯗꯅ ꯂꯩꯔꯅꯨ." "ꯇꯥꯅꯤꯡꯉꯣꯏꯌꯦ ꯅꯪꯗꯤ, ꯑꯩꯅ ꯍꯥꯏꯕ ꯋꯥ ꯑꯝꯇ ꯇꯥꯅꯤꯡꯉꯣꯏꯌꯦꯕ." "ꯅꯪ ꯉꯥꯡꯍꯧꯔꯣꯍꯦ ꯅꯨꯄꯤ, ꯑꯩꯗꯤ ꯀꯥꯗꯪ ꯍꯦꯛꯇ ꯄꯣꯊꯥꯔꯨꯒꯦ, ꯆꯥꯛ ꯂꯣꯏꯔ ꯀꯧꯔꯛꯑꯣ." ꯑꯁꯤ ꯍꯥꯏꯗꯨꯅ ꯆꯥꯎꯕꯁꯨ ꯀꯥꯗ ꯆꯪꯈꯤ꯫ ꯁꯣꯝꯗꯁꯨ ꯂꯤꯛꯂꯥ ꯉꯁꯥꯏꯗꯒꯤ ꯐꯃꯨꯡꯗ ꯑꯗꯨꯝ ꯍꯤꯞꯄꯒ ꯂꯩꯕ ꯑꯗꯨꯗ ꯇꯣꯝꯕꯅ "ꯅꯨꯄꯤ ꯅꯪꯅ ꯁꯤꯗ ꯁꯨꯝ ꯍꯤꯞꯇꯅ ꯂꯩꯗꯧ ꯁꯔꯨꯛꯄꯨꯗꯤ ꯏꯇꯩꯃꯅ ꯆꯥꯛ ꯊꯣꯡꯉꯤꯁꯦ ꯈꯔ ꯌꯥꯎꯁꯤꯜꯂꯨꯕ ꯀꯩꯗꯧꯒꯦ ꯅꯪꯕꯨ?" "ꯋꯥ ꯌꯥꯝ ꯉꯥꯡꯅꯨ ꯅꯨꯄꯥ, ꯌꯥꯎꯔꯣꯏ ꯍꯥꯏꯗꯅ ꯌꯥꯎꯗ꯭ꯔꯤꯅꯦ ꯑꯩꯒꯤꯁꯦ." "ꯑꯦ, ꯀꯩꯗꯧꯕꯒꯤ ꯅꯪꯗꯤ?" "ꯍꯣ ꯅꯣꯏ ꯅꯇꯩꯃꯁꯤꯅ ꯑꯩꯅ ꯆꯥꯛ ꯊꯣꯡꯉꯤꯉꯩꯗ ꯅꯣꯡꯃꯗ ꯏꯇꯦꯡ ꯄꯥꯡꯉꯛꯄ ꯅꯠꯇꯦ ꯈꯪꯉꯕ? ꯑꯗꯨꯗꯤ ꯑꯩꯁꯨ ꯀꯩꯗꯧꯕꯒꯤ ꯃꯥꯅ ꯆꯥꯛ ꯊꯣꯡꯕꯗ ꯌꯥꯎꯔꯨꯗꯣꯏꯕ?" "ꯑꯣ, ꯅꯣꯏꯒꯤꯁꯤꯗꯤ ꯑꯃꯅ ꯑꯃꯗ ꯍꯦꯟꯖꯤꯟꯅꯕ ꯌꯥꯗꯕꯩ ꯋꯥꯅꯤꯅꯦ." "ꯀꯩꯗꯧꯕ ꯌꯥꯗꯧꯔꯤꯒꯦ? ꯍꯧꯖꯤꯛꯀꯥꯟꯗꯤꯅꯦ ꯄꯨꯛ ꯐꯥꯗꯣꯛꯄꯅ ꯀꯔꯤꯁꯨ ꯀꯥꯟꯅꯔꯝꯗ꯭ꯔꯦ, ꯑꯄꯪ ꯇꯥꯔ ꯇꯣꯛꯑꯦ." "ꯍꯦꯟꯖꯥꯡ ꯃꯅꯝꯁꯤꯗꯤ ꯀꯩꯅꯣ? ꯉꯥ ꯊꯣꯡꯕ ꯃꯅꯝ ꯅꯠꯇ꯭ꯔꯣ?"
Ngaga thongi malini. Kari namin ang masisibo. Naba, ay di hinjang manam sa tawa da saka kanglang lami mi. Nang susway da ngang dali daw sarap pudi salo. Saka do tinaw toro sa salo dali. Is, kado bagya. Ngamara. Loira mara kong sarapsan. Ngay haki matong ni, pana kuira pao, jak ado loire haba sunghay hayak tabaduda. Naba, kay inoy ko'y saksi bu loy di jalo si pa. Jak sasi kosi kay na. Sunghay hayak di si bo. Ado nang kok sa nga gayeng uso na. Ay susak laman ni adre. Hay gumadana sidi kuy man kreda. Noy natay masya, puptam tau bani. Jak loy raga matanda ka chatuam ra kay no. Ay na di som da nga thong ba chadawra bani hay da na ngay raga. As emdi yam kay. Asi hay raga likla do sak sang tam na lai. Kay no. Moy di sakas tokar jal tori si ba. Hay ma tokra mali ne. Kaya da mabu phatri ba ni yam kwa. Jak sa si khosi so hayak panati. Moy matanda chadok ki ne ba. Acha. Khang sida yauri si bo hinjang. Hay ma. Hinjang ni na khami ni na kori no. Mahiyo alu amani siga. Siro mana nga say nga thong kri si bo. Oh, phay. Mi sing se mabuk yam phatna draba ni na. Khang ni ba isu sidai di ai na taw bu du yengo ba. Ai su sama na phatloi ba. Mathangi na met ni likla chak tu parap thongi. Thong ga lore dana chak tu thiraga mogi ka do ina pusin ki som da ka da ni chawbana. Nubi. Chak loi ro boi khoi ge. Loi ramani nanaw ni pi hai sing bi sina nga sai na thong khraban. Adu de egi chak tu thiram modana. Ai su loi shilaga thokla ge. Chak sa khong ma saraga thabak sana bu tor ge su. Theng khri matam se. Hoi nupa. Chak tu thiraga ka do ina pusila ge. Ngarang gi ngaren du ga chana ba. Asi haiduna tharo do chak sang da changai. Chak thigi haiduna chafu makhum do hangdoi. Adubu chak maru amata yawram da baduda. Koi na chafu sida chak maru am phau yawdri sina. Nati nga sai di chak thong khidai ne sibo. Inaw. Likla su moi gi ka da gi tholak tuna. Kai hagi se. Kai na nang mo nga sai chak thong khradai ne. Aduga chafu da di chak maru am phau yawram de na. Makhoi ta tong gai khoi ani ki khak thonga ba. Kari ba na hojiki do. Noi na tari naw khaki thonge ba. Hoi che. Oh. Ai di nga han ki khangde inaw nang di pura na buksel am tawle ramina. Iche. Buksel am tawri sibu. Ai ro. Natraga ise ro. Ai khoi di mi na haura di hinjan ba ya ba mi na ti adunan. Kari ai na kadoro dana. Kari taw ba haibu kai no iche. Ise na tawri do na sana khangjadra ba. Ise na tawra iba mawong do na isu tawrakpani. Hay pupatabi. Nabu phatidi nang ne. Nung tigi pulap ki sak thongi ni khang na. Natay na naw ki khak thong bangam bi. Ahayo. Ngarang na tro ise na sak thongaga chak loi ri sa se su kawrakpa nate. Aduga chainjang kha ami ne tawrami ba mawong duga. Yari dai se puphataba se kanana han haura ido. Ise somda khalu. Ise na tawba na yaba. Aduga mi na tawraga na sawba na tro. Ise na tawri se. Adudi kai di yara nige. Oh, pare. Adu yauradi ngasi dagi sakhum se tongan ba tare dana. Ki le kai no dudia. Tongan hekta chanara si kai no. Asumna mau ani do namit asidagi tongan chanarami. Somdana sanari gi yumdani. Ibema. Nangbu na sadu khara nungai ro tawri sibo. Hanaga hayradi khara nungai ri ma. Adubu hakjang se. Ikan khalu yadaba sidani ne. Adubudi kuina narubado adunani. Sidagidi tapna kan khala anida. Amai ba na piramba hidak lang thaksi. Asi sang nai na charaga loire. Ado ima bu yumda halage hairo. Sida leire isiso ngasi hapta mukti sure. Ima no ni dinya yumda leiruge na khali. Aduga amula asu laki. Ada mawani do kamai torom de no khanbada. Ima de mathadum sari bani. Mawani bu kamai tawrige moibo. Aina su chatpa ngamdre. Moi sun omata lakti sidasu. Ai ama leiri ka se moi puning singraba kaino. Khangdre be ma ima su karibo haidong. Moi gi wakhalon sina kamai tawano khangde. Animak chap mane. Animak amatte henjanaba yadi aduni. Ai khoi chawbaga atombaga su karimata haidraba dubo. Kanagi mawa mapure baga ki hangoina chatpa mauna teda. Moi na ningkradi loire sida leibi ngaktani. Namidangi matamni tombana. Nubi, ima si yumda leiba nate. Noi naga sumaina tongana chanari se. Ima la adu nungai riko.
ꯑꯗꯨꯅ ꯍꯌꯦꯡꯗꯒꯤ ꯍꯥꯟꯅꯒꯨꯝꯅ ꯆꯥꯛꯈꯨꯝ ꯄꯨꯟꯅꯕꯗꯣ ꯃꯁꯦ ꯑꯩꯅ ꯆꯥꯅꯤꯡꯗꯅ ꯆꯥꯕ ꯅꯠꯇꯦꯀꯣ ꯅꯣꯏ ꯑꯇꯩꯃ ꯐꯠꯇꯕꯤꯁꯤꯅ ꯊꯣꯟꯕ ꯉꯥꯛꯇꯅꯤ ꯑꯗꯣ ꯏꯇꯩꯃꯅ ꯐꯠꯇ꯭ꯔꯁꯨ ꯀꯩꯗꯧꯔꯒꯦ ꯅꯪꯅ ꯗꯃꯥꯟꯅꯕꯤꯗ꯭ꯔ ꯂꯣꯏꯔꯦ ꯀꯔꯤꯒꯤ ꯃꯥꯟꯅꯗꯕꯅꯣ ꯏꯊꯛꯇ ꯁꯨꯝ ꯀꯥꯍꯟꯕꯗꯨꯔ ꯅꯨꯄꯥꯅ ꯄꯥꯝꯃꯤꯁꯦ ꯅꯪ ꯁꯤꯗꯤ ꯀꯃꯥꯏꯅ ꯉꯥꯡꯅꯗꯣꯏꯅꯣ ꯈꯪꯗ꯭ꯔꯦ ꯀꯔꯤꯝꯇ ꯈꯜꯂꯨꯅ ꯅꯨꯄꯥ ꯁꯤꯗꯒꯤꯗꯤ ꯑꯩꯈꯣꯏ ꯇꯣꯉꯥꯟꯅ ꯆꯥꯔꯕꯅꯤꯅꯅꯦ ꯆꯥꯅꯤꯡ ꯍꯥꯎꯅ ꯆꯥꯕ ꯌꯥꯔꯗꯧꯅꯤ ꯑꯁꯨꯝꯅ ꯃꯣꯏꯒꯤ ꯅꯨꯄꯥꯅ ꯐꯅ ꯍꯥꯏꯔꯁꯨ ꯊꯥꯔꯣ ꯑꯃꯗꯤ ꯂꯤꯛꯂꯥꯅ ꯉꯝꯗꯨꯅ ꯇꯣꯉꯥꯟꯅ ꯆꯥꯔꯝꯃꯤ ꯅꯣꯡ ꯅꯤꯅꯤꯁꯨ ꯍꯧꯈꯤ ꯅꯣꯡꯃ ꯅꯨꯡꯗꯤꯜ ꯑꯃ ꯊꯥꯔꯣ ꯃꯥꯅ ꯊꯕꯛ ꯑꯃ ꯆꯠꯊꯣꯛꯎꯔꯒ ꯍꯜꯂꯛꯄꯗ ꯏꯃꯨꯡ ꯃꯥꯡꯒꯣꯜ ꯑꯗꯨ ꯆꯥꯏꯔꯒ ꯂꯩꯕ ꯎꯕꯗ ꯀꯩꯅꯣ ꯑꯩꯈꯣꯏ ꯏꯃꯨꯡꯁꯤꯕꯣ ꯃꯤ ꯂꯣꯏ ꯁꯤꯔꯖꯥꯠꯂꯣ ꯇꯧꯔꯤꯁꯤꯕꯣ ꯏꯃꯨꯡ ꯃꯥꯡꯒꯣꯜꯁꯤꯅ ꯑꯁꯤ ꯌꯧꯅ ꯃꯣꯠꯂꯁꯤ ꯐꯥꯎꯕꯗ ꯋꯥꯏꯔꯝꯒ ꯑꯃꯠꯇ ꯇꯥꯁꯟꯅꯤ ꯈꯣꯠꯁꯟꯅꯤ ꯈꯪꯗ꯭ꯔꯤꯁꯤꯕꯣ ꯇꯜꯂꯤꯗ ꯑꯩꯗꯤ ꯁꯤꯒꯤ ꯏꯃꯨꯡꯁꯤꯗ ꯄꯨꯟꯁꯤ ꯆꯨꯞꯄ ꯂꯩꯗꯣꯏꯁꯦ ꯈꯟꯕꯗ ꯑꯗꯨꯛ ꯃꯥꯏ ꯆꯥꯟꯅꯗꯕ ꯃꯤꯁꯤꯡꯁꯤꯕꯨ ꯀꯩꯅꯣꯃꯤ ꯌꯨꯝꯒꯁꯦ ꯀꯗꯥꯏꯗꯅꯣ ꯍꯣꯡꯈ꯭ꯔꯁꯤꯔ ꯈꯪꯗꯦꯗ ꯑꯩ ꯂꯤꯛꯂꯥꯁꯨ ꯏꯃꯨꯡꯗꯒꯤ ꯐꯠ ꯊꯣꯛꯂꯛꯇꯨꯅ ꯃꯆꯤꯟꯗꯣ ꯈꯨꯝꯂꯛꯏ ꯀꯩꯅꯣ ꯏꯆꯦꯅ ꯉꯥꯡꯉꯤꯗꯨꯕꯣ ꯏꯆꯦꯗꯤ ꯌꯨꯝꯁꯤꯒꯤ ꯃꯧ ꯅꯠꯇ꯭ꯔꯣ ꯏꯃꯨꯡꯁꯤꯒꯤ ꯊꯕꯛ ꯑꯝꯇ ꯇꯧꯕ ꯌꯥꯗ꯭ꯔꯣ ꯍꯥꯏꯁꯤꯕꯣ ꯌꯨꯝꯗ ꯂꯩꯍꯧꯕ ꯅꯪ ꯊꯕꯛꯁꯤꯡꯁꯦ ꯇꯧꯒꯗ꯭रा ꯍꯥꯏꯔꯒ ꯀꯩꯊꯦꯜꯗ ꯆꯠꯂꯨꯕ ꯑꯩꯅ ꯑꯣꯏꯅ ꯇꯧ ꯍꯥꯏꯔꯤꯕ꯭ꯔꯣ ꯊꯕꯛꯁꯤꯡꯁꯦ ꯍꯣ ꯈꯛꯆꯔꯦ ꯌꯥꯖꯔꯦ ꯏꯆꯦ ꯃꯇꯝ ꯄꯨꯝꯅꯃꯛꯇ ꯏꯆꯦꯗꯤ ꯑꯗꯨꯝꯅ ꯑꯗꯨꯝ ꯊꯕꯛ ꯂꯩꯊꯣꯛꯇꯨꯅꯗ ꯂꯥꯛꯑꯕꯅꯤ ꯇꯣꯉꯥꯟ ꯆꯥꯅꯔꯦ ꯗꯨꯉꯥꯏ ꯌꯨꯝꯁꯤꯒꯤ ꯊꯕꯛꯇꯤ ꯑꯩꯅꯗ ꯇꯧꯗꯨꯅ ꯂꯥꯛꯑꯕꯅꯦꯕ ꯇꯧꯔꯝꯃꯅꯤ ꯁꯣꯏꯗ꯭ꯔꯦ ꯏꯁ ꯃꯑꯣꯡꯒꯗꯤ ꯊꯕꯛ ꯏꯪꯈꯥꯡ ꯌꯥꯝ ꯇꯧꯕꯒ ꯁꯥꯏꯅꯦ ꯊꯕꯛ ꯇꯧꯅꯤꯡꯗꯗꯅ ꯀꯣꯏꯂꯩ ꯂꯩꯗꯅ ꯂꯩꯕ ꯃꯥꯅꯁꯨ ꯊꯕꯛ ꯀꯌꯥꯝ ꯐꯕꯤ ꯁꯥꯗꯅ ꯏꯕꯦꯝꯃ ꯅꯇꯥꯇꯨ ꯈꯤꯠ ꯇꯧꯕꯤꯔꯅꯨ ꯈꯪꯖꯔꯦ ꯑꯣ ꯍꯥꯏꯔꯤꯕ ꯏꯆꯦꯗꯤ ꯅꯨꯃꯤꯠ ꯈꯨꯗꯤꯡꯒꯤ ꯃꯁꯤꯗ ꯅꯥꯏ ꯈꯪꯗꯦ ꯅꯥꯗꯦ ꯈꯪꯗꯦ ꯅꯥꯁꯤꯟꯅꯗꯅ ꯂꯩꯕꯗꯣ ꯌꯥꯝ ꯅꯥꯅꯤꯡꯕ꯭ꯔꯥ ꯍꯥꯏꯕꯨ ꯅꯪꯗ ꯑꯁꯦꯡꯕꯒꯤ ꯀꯨꯝ ꯂꯩꯅꯥꯗꯨ ꯅꯥꯈ꯭ꯔꯗꯤ ꯐꯗꯧꯅꯤ ꯑꯗꯨꯗ ꯊꯃꯣꯏꯁꯦ ꯄꯦꯜꯂꯗꯧꯅꯦꯕ ꯑꯩ ꯀꯔꯤ ꯅꯪꯒꯨꯝꯕꯅ ꯑꯩꯉꯣꯟꯗ ꯑꯗꯨꯃꯥꯏꯅ ꯍꯥꯏꯌꯕ꯭ꯔꯥ ꯅꯪ ꯅꯈꯖꯥꯏꯗ ꯈꯨꯄꯥꯛꯁꯤꯅ ꯊꯥꯖꯤꯜꯂꯣ ꯍꯥꯏꯕ꯭ꯔꯥ ꯅꯪ ꯏꯁ ꯊꯥꯕꯤꯔꯣꯍꯦ ꯊꯥꯕꯤꯔꯣꯕ ꯉꯝꯃꯗꯤ ꯁꯦ ꯊꯥꯕꯤꯔꯣ ꯑꯣ ꯑꯗꯨ ꯑꯣꯏꯔꯗꯤ ꯅꯨꯡꯉꯥꯏꯅꯤ ꯅꯪ ꯍꯧꯖꯤꯛ ꯉꯍꯥꯟꯗꯒꯤ ꯅꯪꯁꯦ ꯑꯃꯨꯛꯇꯪ ꯐꯨꯒꯦ ꯍꯥꯏꯗꯅ ꯉꯥꯏꯔꯛꯂꯤꯕꯅꯤ ꯉꯁꯤꯗꯤ ꯈꯪꯅꯤ ꯂꯥꯎ ꯅꯪꯁꯨ ꯅꯨꯡꯉꯥꯏꯅꯤ ꯉꯁꯤꯗꯤ ꯂꯤꯛꯂꯥ ꯀꯅꯥꯅꯣ ꯈꯪꯍꯟꯕ ꯇꯥꯔꯦꯗꯅ ꯑꯁꯤ ꯍꯥꯏꯗꯨꯅ ꯑꯅꯤꯗꯣ ꯍꯥꯟꯅꯗꯒꯤ ꯁꯥꯎꯅꯤꯡꯕ ꯃꯌꯥꯝꯗꯣ ꯐꯨꯗꯣꯛꯅꯗꯨꯅ ꯈꯟꯅꯔꯛꯏ ꯍꯧꯈꯠꯂꯥ ꯑꯩꯉꯣꯟꯗ ꯑꯉꯥꯡ ꯅꯪꯅ ꯑꯗꯨ ꯎꯁꯤꯠꯇꯅ ꯉꯥꯡꯕ ꯌꯥꯕ꯭ꯔꯥꯗꯣ ꯅꯪ ꯑꯌꯣ ꯑꯌꯣ ꯁꯝꯁꯦ ꯇꯠꯄ ꯃꯈꯩ ꯆꯤꯡꯉꯦ ꯋꯥꯅꯦ ꯑꯗꯨꯗꯤ ꯅꯪꯗꯤ ꯌꯥꯁꯤꯅ ꯆꯤꯛꯀꯦꯕꯅꯦ ꯍꯩ ꯆꯥꯕꯤ ꯍꯣꯏꯅ ꯑꯣꯜꯂꯕ꯭ꯔꯅ ꯅꯌꯥ ꯑꯆꯧꯕꯁꯤꯅ ꯆꯤꯛꯏꯗꯨꯕꯨ ꯅꯪ ꯑꯅꯤꯗꯨꯅ ꯑꯗꯨꯝꯅ ꯈꯠꯅꯔꯤꯉꯩ ꯁꯈꯤꯗꯣ ꯊꯣꯡꯒꯥꯜꯂꯣꯝꯗꯒꯤ ꯆꯪꯉꯛꯏ ꯃꯃꯧ ꯑꯅꯤꯅ ꯈꯠꯅꯔꯒ ꯂꯩꯔꯝꯕꯗꯨꯗ ꯆꯦꯟꯖꯤꯜꯂꯛꯇꯨꯅ ꯈꯥꯝꯃꯛꯏ ꯀꯔꯤꯅꯣ ꯇꯧꯔꯤ ꯃꯇꯧꯁꯤꯗꯤ ꯍꯩ ꯀꯩꯅꯣꯅꯦ ꯅꯣꯏꯅꯤꯅ ꯈꯠꯅꯔꯤꯁꯤꯕꯣ ꯈꯠꯅꯒꯅꯨꯅꯦ ꯑꯝꯇ ꯊꯥꯗꯣꯛꯅꯧꯅꯦ ꯍꯩꯃ ꯊꯥꯗꯣꯛꯅꯧꯅꯦ ꯅꯣꯏꯕꯣ ꯍꯩꯃꯧ ꯑꯍꯟ ꯃꯣ ꯑꯇꯣꯝꯕꯤ ꯅꯣꯏꯕꯨ ꯑꯝꯇ ꯊꯥꯗꯣꯛꯅꯧ ꯃꯤ ꯌꯨꯝꯂꯣꯟ ꯀꯩꯔꯣꯟꯅꯕꯅ ꯂꯣꯏꯅ ꯌꯦꯡꯅꯔꯦ ꯋꯥꯅꯤ ꯁꯈꯤ ꯃꯃꯧ ꯑꯅꯤꯕꯨ ꯈꯥꯝꯗꯣꯛꯅꯕ ꯍꯣꯠꯅꯩ ꯑꯗꯨꯕꯨ ꯉꯝꯗꯦ ꯊꯥꯔꯣꯅ ꯍꯟꯗꯣꯛꯍꯦ ꯁ꯭ꯋꯥꯏꯗ ꯂꯤꯛꯂꯥꯅ ꯍꯟꯅꯨꯕꯤ ꯅꯪ ꯃꯁꯤ ꯌꯥꯜꯂꯛꯀꯅꯨꯁꯦ ꯃꯤ ꯈꯠꯅꯔꯤꯉꯩꯁꯤꯗ ꯀꯔꯤꯅꯣ ꯑꯁꯨꯝꯅ ꯑꯅꯤꯗꯨꯅ ꯁꯈꯤꯕꯨ ꯏꯜꯂꯛꯏ ꯁꯈꯤꯗꯤ ꯃꯃꯧ ꯑꯅꯤꯅ ꯏꯜꯂꯛꯄꯗꯨꯗ ꯉꯥꯛꯄ ꯉꯝꯍꯧꯗꯗꯅ ꯆꯨꯔꯤꯈꯥ ꯑꯗꯨ ꯇꯨꯁꯤꯜꯂꯝꯃꯤ ꯑꯌꯣ ꯏꯃꯥ ꯑꯩ ꯁꯤꯔꯦ ꯑꯌꯣ ꯃꯥꯏ ꯁꯤꯔꯦ ꯑꯗꯨꯝꯅ ꯂꯩꯔꯤꯉꯩ ꯃꯇꯥꯡ ꯆꯥꯅ ꯃꯆꯥꯅꯨꯄꯥ ꯑꯅꯤꯗꯨ ꯊꯕꯛ ꯍꯜꯂꯛꯄꯅꯤ ꯇꯧꯔꯝꯃꯤꯕ ꯃꯇꯧꯗꯨꯗ ꯆꯦꯟꯁꯤꯟꯅꯔꯛꯏ ꯏꯃꯥ ꯁꯣꯛꯄ꯭ꯔ ꯏꯃꯥ ꯀꯩꯅꯣ ꯅꯤꯁꯤꯟ ꯇꯧꯔꯤꯁꯤꯅ ꯇꯣꯝꯕꯅ ꯀꯩꯅꯣ ꯇꯧꯔꯝꯃꯤ ꯃꯇꯧꯁꯤꯅ ꯅꯨꯄꯤ ꯀꯩꯅꯣ ꯇꯧꯔꯤꯗꯨꯕꯣ ꯑꯝꯇ ꯊꯥꯗꯣꯛꯅꯧꯁꯤ ꯏꯇꯩꯃ ꯑꯝꯇ ꯊꯥꯗꯣꯛꯅꯧꯃꯦ ꯆꯥꯎꯕꯅ ꯀꯩꯅꯣ ꯊꯔꯣꯏꯅ ꯇꯧꯔꯤꯁꯤꯕꯣ ꯅꯠꯇꯦ ꯅꯣꯏꯕꯨ ꯉꯥꯎꯔꯕ꯭ꯔꯃꯤ ꯑꯝꯇ ꯊꯥꯗꯣꯛꯅꯧꯁꯤ ꯈꯝꯃꯛꯀꯅꯨ ꯅꯨꯄꯥ ꯉꯁꯤꯗꯤ ꯑꯩꯉꯣꯟꯗ ꯃꯤ ꯎꯁꯤꯠꯇꯕ ꯑꯉꯥꯡ ꯑꯃ ꯏꯒꯨꯟ ꯈꯪꯍꯟꯒꯦ ꯂꯤꯛꯂꯥꯅ ꯅꯨꯄꯥ ꯑꯗꯨꯋꯥꯏꯗ ꯅꯌꯥꯗꯨ ꯀꯥꯔꯒ ꯌꯦꯡꯗꯨ ꯂꯩꯗꯧ ꯁꯔꯨꯛ ꯊꯥꯡ ꯑꯝꯇ ꯄꯨꯊꯣꯔꯛꯑꯣ ꯆꯠꯂꯣ ꯉꯁꯥꯏꯗꯒꯤ ꯁꯝ ꯐꯣꯏꯔꯤꯕ ꯅꯣꯏ ꯅꯇꯩꯃꯒꯤ ꯃꯈꯨꯠꯁꯦ ꯀꯛꯊꯠꯀꯦ ꯑꯩ ꯆꯥꯎꯕꯅ ꯍꯩ ꯊꯥꯗꯣꯛꯅꯧ ꯍꯥꯏꯕꯅꯤ ꯅꯣꯏꯕꯣ ꯑꯩ ꯁꯥꯎꯂꯛꯀꯅꯨꯀꯣ ꯇꯧꯔꯤꯁꯤ ꯌꯦꯡꯉꯨꯀꯣ ꯊꯥꯗꯣꯛꯅꯧ ꯍꯥꯏꯔꯒ ꯅꯣꯏ ꯌꯥꯗ꯭ꯔꯦ ꯅꯨꯡꯉꯥꯏꯅꯦ ꯑꯗꯨꯗꯤ ꯅꯣꯏ ꯑꯇꯣꯝꯕ ꯅꯪ ꯅꯨꯄꯤꯁꯦ ꯑꯝꯇ ꯆꯤꯡꯊꯣꯛꯀꯣ ꯅꯇꯩꯃꯁꯦ ꯊꯕꯛ ꯇꯧꯒꯦ ꯍꯩ ꯇꯣꯛꯅꯔꯨꯗꯤ ꯀꯣꯛ ꯇꯣꯛꯅꯔꯨꯗꯅ ꯊꯣꯛꯂꯛꯎꯁꯦ ꯀꯔꯤꯅꯣ ꯂꯤꯀꯩ ꯃꯃꯥꯡꯁꯤꯗ ꯑꯁꯤ ꯍꯥꯏꯗꯨꯅ ꯂꯤꯛꯂꯥꯕꯨ ꯆꯤꯡꯊꯣꯛꯏ ꯑꯗꯨꯒ ꯃꯃꯥꯏꯗꯨ ꯈꯨꯄꯥꯛꯅ ꯊꯥꯏ ꯈꯪꯗ꯭ꯔ ꯅꯪ ꯑꯩꯅ ꯇꯧꯅꯨ ꯍꯥꯏꯕ ꯅꯠꯇ꯭ꯔꯣ ꯅꯪꯅ ꯑꯩꯅ ꯉꯥꯡꯕꯗ ꯑꯁꯨꯛ ꯂꯧꯗ꯭ꯔꯤꯁꯤ ꯀꯩꯒꯤꯅꯣ ꯅꯪ ꯊꯥꯔꯣꯅ ꯅꯨꯡꯉꯥꯏꯖꯩ ꯑꯇꯣꯝꯕ ꯑꯃꯨꯛꯀ ꯐꯨꯖꯤꯜꯂꯨ ꯅꯪ ꯅꯨꯄꯤꯗꯣ ꯃꯤ ꯌꯥꯝ ꯎꯁꯤꯠꯇꯦ ꯑꯗꯨꯅ ꯂꯩꯔꯤꯉꯩ ꯆꯥꯎꯕꯅ ꯊꯥꯔꯣꯕꯨ ꯇꯨꯡꯂꯣꯝꯗꯒꯤ ꯆꯩꯅ ꯃꯀ꯭ꯂꯥꯞꯇꯨꯗ ꯀꯟꯗꯔꯛꯏ ꯑꯌꯣ ꯏꯃꯥ ꯑꯁ ꯀꯅꯥꯅꯣ ꯅꯥꯏꯌꯦ ꯍꯩꯃꯥ ꯅꯨꯄꯥ ꯀꯩꯅꯣ ꯅꯪꯅ ꯑꯩꯉꯣꯟꯗ ꯆꯩꯅ ꯀꯜꯂꯛꯏꯁꯤꯕꯣ ꯑꯌꯣ ꯏꯃꯥ ꯑꯌꯣ ꯅꯥꯏꯌꯦ ꯃꯤ ꯇꯧꯈꯤꯗ꯭ꯔ ꯅꯪ ꯇꯧꯈꯤꯗ꯭ꯔꯣ ꯉꯁꯥꯏꯅ ꯑꯩꯅ ꯇꯣꯛ ꯍꯥꯏꯕ ꯅꯠꯇ꯭ꯔꯣ ꯑꯁ ꯑꯌꯣ
Nahay may nupa ng buwa. Yes! Nahay halaga sumsum kali. Nahay ba ne? Ngahandaga ina sumsum pathabasi nang sumita kakali niya. Hay sao ba? Tuko yari hamta. Ima ko ka ngahuhin oy na tawrisi. Ima, kari ang pura padong ne. Asuk mabuk selfie pa sibo kayo. Mabuk selfie mandana kanang tinabi yadri sine. Magi na pida mo onsin do na. Paramani ni hositi na. Ha? Ay sumiyang yang mane. Ahan oy mana makha thabo manaw sin thina loina gadra hairaga phattaba tambidana. Nang yang mo nang matung ga tawde ne nakhong ka thatamna. Ay matung daga abo na tawjaroy ko na pa. Chay na kan ba pawa sugam naras na di. Kung ka adi nga maroy. Ay nga maroy. Adu khangi do phaina. Ima, namaw nga sidagi wakhal ta sa ri ima. Matong manaw di pugsian ga matapata bataw sa raroy. Ina, nang di wakhal ta hadri bo. Iche, ay di makoy tato na mai sida. Makuba chokas na tharakpadagi wakhang ga sai na tarida. Adu di nga sidagi ibani nungsi sana na khatna chaina da na leiminarasi ko. Oi je. Asumna namit asidagi tharo amadi likla. Magi nupa na warakpadagi wakhal takirami. Namit asidagi imungdo mau ani na wakhal takibadagi nungai na ing na pankirami.